ꯉꯁꯤꯒꯤ ꯑꯣꯏꯕ ꯂꯦꯇꯦꯁ ꯑꯞꯗꯦꯠ ꯈꯔ ꯊꯝꯖꯒꯦ꯫ ꯀꯪꯂꯩꯄꯥꯛ ꯀꯝꯃꯨꯅꯤꯁꯠ ꯄꯥꯔꯇꯤ (PWG) MC ꯌꯨꯅꯤꯐꯤꯀꯦꯁꯟ ꯄꯤꯌꯥꯔꯣ ꯁꯤꯡꯈꯩ ꯉꯥꯟꯕꯅ ꯀꯪꯂꯩꯁꯥ ꯃꯤꯌꯥꯝꯗ ꯆꯦꯔꯣꯜ ꯑꯁꯤ ꯈꯪꯍꯟꯖꯔꯤ꯫ ꯀꯪꯂꯩꯄꯥꯛ ꯀꯝꯃꯨꯅꯤꯁꯠ ꯄꯥꯔꯇꯤ (ꯄꯤꯄꯜꯁ ꯋꯥꯔ ꯒ꯭ꯔꯨꯞ)ꯅ ꯂꯩꯕꯥꯛ ꯃꯤꯌꯥꯝꯅ ꯂꯩꯁꯥꯡꯊꯦꯝ ꯀꯣꯑꯣꯄ ꯁꯤꯡꯍꯒ ꯃꯔꯤ ꯂꯩꯅꯅ ꯂꯩꯕꯥꯛ ꯃꯤꯌꯥꯝꯗ ꯋꯥꯔꯣꯜ ꯈꯔ ꯊꯝꯖꯔꯤ꯫ ꯃꯤꯇꯩ ꯈꯨꯟꯅꯥꯏꯗ ꯑꯃꯨꯛꯇꯪꯕꯨ ꯊꯣꯛꯇ꯭ꯔꯤꯕ ꯇꯨꯀꯠꯆꯅꯤꯡꯉꯥꯏ ꯑꯣꯏꯔꯕ ꯈꯨꯟꯅꯥꯏ ꯑꯁꯤꯕꯨ ꯃꯔꯤꯡ ꯃꯔꯥꯡꯅꯍꯟꯕ ꯌꯥꯕ ꯊꯧꯗꯣꯛ ꯑꯃ ꯑꯣꯏꯅ ꯂꯩꯁꯥꯡꯊꯦꯝ ꯀꯣꯑꯣꯄ ꯁꯤꯡꯍ ꯑꯄꯣꯛꯄꯒꯤ ꯃꯤꯡꯅ ꯂꯩꯁꯥꯡꯊꯦꯝ ꯏꯕꯣꯕꯤ ꯂꯪꯊꯕꯥꯜ ꯀꯨꯟꯖꯗ ꯂꯩꯕ ꯃꯤꯑꯣꯏ ꯑꯁꯤꯅ ꯃꯥꯒ ꯍꯦꯛ ꯄꯣꯛꯃꯤꯟꯅꯕ ꯃꯅꯥꯎꯄꯥꯒꯤ ꯂꯣꯏꯅꯕꯤ ꯃꯅꯥꯎꯄꯤ ꯊꯣꯛꯄ ꯑꯃꯒ ꯃꯣꯕꯥꯏꯜ ꯐꯣꯟꯗ ꯃꯐꯤ ꯊꯣꯡꯗꯕ ꯚꯤꯗꯤꯑꯣ ꯀꯣꯜ ꯇꯧꯕꯇ ꯅꯠꯇꯅ ꯑꯔꯣꯟꯕ ꯃꯔꯤ ꯂꯩꯅꯅꯕ ꯑꯃꯁꯨꯡ ꯃꯤꯑꯣꯏ ꯑꯁꯤꯒꯤ ꯍꯦꯛ ꯃꯌꯥꯝꯕꯒꯤ ꯂꯣꯏꯅꯕꯤ ꯃꯇꯩꯃ ꯊꯣꯛꯄ ꯑꯃꯒꯁꯨ ꯑꯔꯣꯟꯕ ꯃꯔꯤ ꯂꯩꯅꯅꯕ ꯊꯧꯗꯣꯛ ꯑꯗꯨ ꯂꯨꯝꯅ ꯂꯧꯕꯒ ꯂꯣꯏꯅꯅ ꯃꯅꯥꯎꯅꯨꯄꯤ ꯑꯃꯁꯨꯡ ꯃꯇꯩꯃ ꯑꯁꯤꯗ ꯋꯥꯔꯛ ꯋꯥꯇꯦꯝ ꯇꯧꯕꯗ ꯂꯨꯞ ꯑꯁꯤꯒꯤ ꯀꯦꯗꯔꯁꯤꯡꯅ ꯋꯥꯍꯩ ꯋꯥꯇꯥ ꯐꯖꯗꯕ ꯁꯤꯖꯤꯟꯅꯈꯤꯕ ꯑꯗꯨ ꯂꯨꯞꯀꯤ ꯄꯤꯌꯥꯔꯣ ꯑꯃ ꯑꯣꯏꯅ ꯂꯩꯕꯥꯛ ꯃꯤꯌꯥꯝꯗ ꯁꯣꯏꯈ꯭ꯔꯦ ꯍꯥꯏꯅ ꯑꯍꯥꯟꯕꯗ ꯊꯝꯖꯒꯦ꯫ ꯍꯥꯏꯔꯤꯕ ꯃꯤꯑꯣꯏ ꯑꯁꯤ ꯂꯨꯞ ꯑꯁꯤꯒꯤ ꯑꯦꯛꯁꯟ ꯇꯤꯝꯅ ꯊꯤꯕ ꯍꯨꯝꯕꯒꯤ ꯊꯕꯛꯁꯨ ꯀꯟꯅ ꯆꯠꯊꯔꯤ꯫ ꯂꯨꯞ ꯑꯁꯤꯅ ꯊꯧꯗꯣꯛ ꯑꯗꯨꯒ ꯃꯔꯤ ꯂꯩꯅꯅ ꯐꯪꯕ ꯔꯤꯄꯣꯔꯠ ꯑꯃꯗ ꯃꯆꯦ ꯃꯇꯩꯃ ꯃꯅꯥꯎꯄꯤ ꯃꯁꯛ ꯈꯪꯂꯛꯇ꯭ꯔꯕ ꯁꯥꯗꯒꯤ ꯍꯦꯟꯅ ꯁꯥꯊꯤꯔꯕ ꯂꯩꯁꯥꯡꯊꯦꯝ ꯀꯣꯑꯣꯄ ꯁꯤꯡꯍ ꯑꯁꯤ ꯃꯁꯥꯕꯨ ꯀꯟꯖꯅꯕ ꯌꯥꯋꯂꯣꯏ ꯂꯨꯞ ꯑꯃꯗ ꯆꯪꯖꯗꯨꯅ ꯂꯩꯔꯤ ꯍꯥꯏꯕ ꯄꯥꯎ ꯑꯁꯤ ꯂꯨꯞꯅ ꯈꯪꯕ ꯉꯝꯖꯔꯦ꯫ ꯍꯥꯏꯖꯅꯤꯡꯕ ꯋꯥꯐꯝꯗꯤ ꯂꯩꯁꯥꯡꯊꯦꯝ ꯀꯣꯑꯣꯄ ꯁꯤꯡꯍ ꯍꯥꯏꯔꯤꯕ ꯈꯨꯟꯅꯥꯏ ꯑꯁꯤꯒꯤ ꯌꯦꯛꯅꯕ ꯃꯤꯑꯣꯏ ꯑꯁꯤ ꯀꯅꯥꯒꯨꯝꯕ ꯌꯥꯋꯂꯣꯏ ꯂꯨꯞ ꯅꯠꯇ꯭ꯔꯒ ꯁꯤꯚꯤꯜ ꯁꯣꯁꯥꯏꯇꯤ ꯑꯣꯔꯒꯅꯥꯏꯖꯦꯁꯟ (CSO) ꯅꯠꯇ꯭ꯔꯒ ꯂꯩꯀꯥꯏꯒꯤ ꯀ꯭ꯂꯕ ꯑꯃꯠꯇꯅ ꯆꯪꯖꯐꯝ ꯄꯤꯕꯤꯒꯅꯨ ꯑꯃꯁꯨꯡ ꯂꯩꯁꯥꯡꯊꯦꯝ ꯀꯣꯑꯣꯄ ꯁꯤꯡꯍꯕꯨ ꯂꯨꯞ ꯑꯁꯤꯗ ꯁꯤꯟꯅꯕꯤꯗꯨꯅ ꯃꯁꯥꯒꯤ ꯃꯔꯥꯟꯒꯤ ꯃꯇꯨꯡ ꯏꯟꯅ ꯂꯩꯕꯥꯛ ꯃꯤꯌꯥꯝ ꯈꯪꯅ ꯆꯩꯔꯥꯛ ꯄꯤꯕꯗ ꯌꯥꯋꯂꯣꯏ ꯂꯨꯞꯁꯤꯡ, CSOꯁꯤꯡ ꯑꯃꯁꯨꯡ ꯀ꯭ꯂꯕ ꯑꯣꯔꯒꯅꯥꯏꯖꯦꯁꯟꯁꯤꯡꯅꯁꯨ ꯂꯨꯞ ꯑꯁꯤꯕꯨ ꯃꯇꯦꯡ ꯄꯥꯡꯕꯤꯌꯨ ꯍꯥꯏꯅ ꯋꯥꯐꯝ ꯑꯁꯤ ꯆꯦꯔꯣꯜ ꯑꯁꯤꯒꯤ ꯈꯨꯠꯊꯥꯡꯗ ꯍꯥꯏꯖꯔꯤ ꯍꯥꯏꯅ ꯀꯪꯂꯩꯄꯥꯛ ꯀꯝꯃꯨꯅꯤꯁꯠ ꯄꯥꯔꯇꯤ (PWG) MC ꯌꯨꯅꯤꯐꯤꯀꯦꯁꯟ ꯄꯤꯌꯥꯔꯣ ꯁꯤꯡꯈꯩ ꯉꯥꯟꯕꯅ ꯊꯥꯗꯣꯔꯛꯄ ꯆꯦꯔꯣꯜ ꯑꯁꯤꯗ ꯄꯜꯂꯤ꯫ ꯅꯨꯄꯤ ꯑꯣꯏꯕꯤꯁꯤꯡꯅ ꯁꯣꯁꯤꯌꯦꯜ ꯃꯤꯗꯤꯌꯥꯗ ꯀꯥ ꯍꯦꯟꯕ ꯔꯤꯜꯁ, ꯚꯤꯗꯤꯑꯣ ꯑꯃꯗꯤ ꯐꯣꯇꯣ ꯊꯥꯒꯠꯄ ꯈꯨꯗꯛꯇ ꯂꯦꯞꯀꯗꯕꯅꯤ꯫ ꯍꯥꯏꯔꯤꯕ ꯑꯁꯤꯗ ꯌꯥꯗ꯭ꯔꯕꯗꯤ ꯌꯥꯅꯕꯒꯤ ꯃꯇꯨꯡ ꯏꯟꯅ ꯃꯈꯣꯡꯗ ꯀꯥꯞꯂꯒꯅꯤ꯫